ꯅꯨꯄꯤ ꯃꯆꯥ ꯃꯥꯅ ꯆꯥꯛ ꯏꯁꯤꯡ ꯊꯣꯡꯒꯦꯗꯤ ꯍꯥꯏꯗꯦꯗꯅ, ꯑꯩꯕꯨꯅ ꯆꯥꯛ ꯊꯣꯡꯉꯨ, ꯃꯥꯅ ꯌꯨꯝꯊꯛ ꯀꯥꯈꯠꯇꯅ ꯏ ꯀꯨꯞꯀꯦ꯫ ꯑꯩꯅ ꯃꯔꯣꯜ ꯑꯃ ꯌꯨꯝꯊꯛ ꯀꯥꯕ ꯀꯤꯕꯒ꯫ ꯇꯥꯝꯆꯥ, ꯏ ꯂꯪꯈꯠꯂꯛꯑꯣꯃꯤ꯫ ꯉꯁꯥꯏꯗꯒꯤ ꯍꯥꯏꯔꯕꯅꯤ, ꯇꯣꯛꯑꯁꯤꯔꯣ? ꯑꯩ ꯆꯣꯡꯊꯔꯒꯦ꯫ ꯍꯦ, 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 ꯍꯦ! ꯍꯌꯦꯡꯅꯦ, ꯅꯌꯨꯝ ꯅꯀꯩ ꯄꯥꯟꯕꯒ ꯑꯃꯠꯇ ꯈꯪꯉꯔꯣꯏ ꯅꯪ꯫ ꯌꯨꯝ ꯄꯥꯟꯗ꯭ꯔꯁꯨ ꯌꯥꯏ꯫ ꯅꯤꯉꯣꯜ ꯑꯣꯏꯅ ꯏꯅꯤꯡꯇꯝꯅ ꯑꯗꯨꯝ ꯍꯤꯡꯖꯒꯦ꯫ ꯑꯣꯟꯊꯣꯛꯄ ꯑꯉꯥꯡꯅꯦ ꯑꯗꯨꯒ ꯅꯪꯁꯦ꯫ ꯁꯦ, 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 ꯂꯪꯈꯠꯂꯛꯀꯦ ꯑꯣꯛꯁꯦ꯫ ꯍꯩ! ꯀꯗꯥꯏꯗ ꯂꯪꯉꯤꯅꯣ? ꯌꯥꯗ ꯇꯧꯔꯤꯅꯦꯃꯤ ꯑꯣꯛꯁꯦ꯫ ꯍꯦ, ꯌꯧꯔꯦꯍꯦ꯫ ꯑꯩ, ꯏꯕꯨꯡꯉꯣ꯫ ꯄꯥꯕꯨꯡ, ꯏꯃꯥ, ꯀꯗꯥꯏ ꯆꯠꯂꯨꯏ ꯇꯧꯔꯤꯁꯤꯕꯣ? ꯑꯦ, ꯅꯈꯣꯏꯗ ꯂꯥꯛꯏꯅꯤꯅꯦ꯫ ꯄꯥꯕꯨꯡ ꯆꯪꯕꯤꯌꯨ, ꯏꯃꯨꯡꯗ ꯍꯦꯛꯇ ꯂꯦꯡꯁꯟꯁꯤ꯫ ꯏꯃꯥ, ꯍꯦꯛꯇ ꯐꯝꯕꯤꯔꯝꯃꯣ꯫ ꯂꯥꯛꯑꯣ, ꯂꯥꯛꯑꯣ, ꯂꯥꯛꯑꯣ꯫ ꯍꯦ, ꯍꯦ, ꯂꯥꯛꯑꯣ꯫ ꯀꯨꯝꯊꯔꯛꯑꯣ꯫ ꯂꯥꯛꯑꯣꯀꯣ꯫ ꯄꯥꯕꯨꯡ, ꯐꯛꯇ ꯍꯦꯛꯇ ꯐꯝꯕꯤꯌꯨꯁꯦ꯫ ꯌꯥꯔꯦ, ꯌꯥꯔꯦ꯫ ꯄꯥꯕꯨꯡꯒ ꯏꯃꯥꯒꯕꯨ ꯀꯗꯥꯏꯗ ꯂꯦꯡꯕꯤꯔꯨꯒꯦ? ꯅꯈꯣꯏꯗ ꯊꯑꯣꯏꯅ ꯂꯥꯛꯏꯕꯅꯤꯅꯦ꯫ ꯏꯕꯦꯝꯃ ꯂꯩꯇ꯭ꯔꯣ? ꯃꯁꯛ ꯌꯦꯡꯒꯦꯗꯅ ꯂꯥꯛꯏꯅꯦ꯫ ꯑꯦ, ꯏꯃꯥ, ꯄꯥꯕꯨꯡ, ꯀꯗꯣꯝꯗꯩꯅꯣ? ꯁꯤꯗ ꯀꯃꯥꯏ ꯌꯧꯔꯛꯏꯅꯣ? ꯀꯅꯥꯅ ꯍꯤ ꯂꯥꯜꯂꯛꯀꯦ? ꯏꯆꯥ ꯅꯨꯄꯥ ꯒꯣꯔꯣꯕꯅ ꯂꯥꯟꯕꯤꯔꯛꯄꯅꯤꯅꯦꯍꯦ꯫ ꯑꯣꯖꯥ ꯒꯣꯔꯣꯕꯅ? ꯏꯕꯦꯝꯃ, ꯁꯦ, ꯑꯩꯈꯣꯏ ꯀꯔꯤꯝꯇ ꯄꯣꯔꯛꯇꯦꯁꯦ꯫ ꯏꯃꯥꯅꯅꯦ ꯂꯥꯛꯏꯁꯦ ꯅꯪ ꯌꯦꯡꯒꯦꯅ ꯂꯥꯛꯏꯅꯤꯅꯦꯍꯦ ꯏꯃꯥꯅ꯫ ꯀꯩꯅꯣ ꯏꯃꯥ? ꯑꯩꯕꯨ ꯍꯥꯟꯅ ꯑꯝꯇ ꯎꯗ꯭ꯔꯤꯕ꯭ꯔꯅꯦ? ꯀꯩꯅꯣ ꯏꯃꯥ? ꯑꯩꯕꯨ ꯍꯥꯟꯅ ꯑꯝꯇ ꯎꯗ꯭ꯔꯤꯕ꯭ꯔꯅꯦ? ꯑꯩ ꯀꯩꯗꯧꯔꯦ ꯍꯥꯏꯅꯣ? ꯑꯣ, ꯁꯦ, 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 ꯌꯦꯡꯉꯣ, ꯌꯦꯡꯉꯣ, ꯑꯁꯤ ꯌꯦꯡꯉꯣ, ꯑꯉꯥꯡꯁꯤꯗꯤ꯫ ꯌꯦꯡꯉꯣ, ꯁꯦ꯫ ꯆꯠꯂꯣ꯫ ꯆꯥꯒꯗꯨ ꯂꯣꯜꯂꯨꯁꯨ ꯆꯠꯂꯣ ꯅꯪꯕꯣ꯫ ꯆꯪꯉꯨꯃꯤ꯫ ꯑꯁꯤ ꯄꯨꯁꯤꯟꯈꯣꯁꯦ꯫ ꯆꯥꯗꯣ, ꯑꯍꯥꯎꯕ꯫